ꯕꯤꯁꯅꯨꯄꯨꯔ ꯗꯤꯁꯇ꯭ꯔꯤꯛꯇ ꯂꯩꯔꯤꯕ ꯁ꯭ꯀꯨꯜꯁꯤꯡꯗ ꯀ꯭ꯂꯥꯁ 1ꯗꯒꯤ 12 ꯐꯥꯎꯕ ꯃꯍꯩ ꯇꯝꯂꯤꯕ ꯍꯛꯆꯥꯡꯒꯤ ꯐꯤꯕꯝ ꯇꯣꯉꯥꯜꯂꯕꯁꯤꯡ, Children with Special Needs, CWSNS, 2024-25ꯀꯤ ꯑꯣꯏꯕ ꯃꯦꯗꯤꯀꯦꯜ ꯑꯦꯁꯦꯁꯃꯦꯟꯠ ꯀꯦꯝꯞ ꯑꯃ ZEO Bishnupur, chief medical officer Bishnupur, DPO ꯁꯃꯒ꯭ꯔ ꯁꯤꯛꯁꯥ ꯕꯤꯁꯅꯨꯄꯨꯔꯒ ꯈꯨꯠꯁꯝꯅꯅ ꯁꯤꯟꯗꯨꯅ BRC hall ꯕꯤꯁꯅꯨꯄꯨꯔꯗ ꯉꯁꯤ ꯄꯥꯡꯊꯣꯛꯈ꯭ꯔꯦ꯫ ꯃꯦꯗꯤꯀꯦꯜ ꯑꯦꯁꯦꯁꯃꯦꯟꯠ ꯀꯦꯝꯞ ꯑꯗꯨꯗ ꯕꯤꯁꯅꯨꯄꯨꯔ ꯗꯤꯁꯇ꯭ꯔꯤꯛꯀꯤ ꯁ꯭ꯀꯨꯜ 50 ꯍꯦꯟꯕꯒꯤ ꯃꯍꯩꯔꯣꯏ 200 ꯍꯦꯟꯕꯗ ortho, VI, HI, intellectual disability, clinical ꯁꯥꯏꯀꯣꯂꯣꯖꯤꯒꯤ ꯂꯦꯝꯅ ꯂꯥꯌꯦꯡꯕꯒ ꯂꯣꯏꯅꯅ ꯂꯩꯉꯥꯛꯅ ꯆꯤꯜꯗ꯭ꯔꯦꯟ ꯋꯤꯊ ꯁ꯭ꯄꯦꯁꯤꯑꯦꯜ ꯅꯤꯗꯁꯀꯤ ꯑꯣꯏꯅ ꯄꯤꯔꯤꯕ ꯈꯨꯗꯣꯡꯆꯥꯕꯁꯤꯡ ꯂꯦꯝꯅ ꯐꯪꯍꯟꯈꯤ꯫ ꯃꯦꯗꯤꯀꯦꯜ ꯑꯦꯁꯦꯁꯃꯦꯟꯠ ꯀꯦꯝꯞ ꯑꯗꯨꯒ ꯃꯔꯤ ꯂꯩꯅꯅ IED ꯕꯤꯁꯅꯨꯄꯨꯔꯒꯤ ꯀꯣꯑꯣꯔꯗꯤꯅꯦꯇꯔ ꯃꯌꯥꯡꯂꯪꯕꯝ ꯁꯟꯙ꯭ꯌꯥꯔꯥꯅꯤꯅ ꯐꯣꯡꯗꯣꯔꯛꯈꯤꯕꯗ, ꯕꯤꯁꯅꯨꯄꯨꯔꯗ ꯂꯩꯔꯤꯕ ꯁ꯭ꯀꯨꯜꯁꯤꯡ ꯑꯁꯤꯗ ꯃꯍꯩ ꯇꯝꯂꯤꯕ ꯗꯤꯐꯔꯦꯟꯠꯂꯤ ꯑꯦꯕꯜꯗ ꯑꯣꯏꯕ ꯃꯍꯩꯔꯣꯏꯁꯤꯡ ꯀꯔꯝꯕ ꯃꯈꯜꯒꯤ ꯗꯤꯐꯔꯦꯟꯠꯂꯤ ꯑꯦꯕꯜꯗ ꯑꯣꯏꯕꯅꯣ ꯍꯥꯏꯕ ꯑꯗꯨ ꯈꯪꯗꯣꯛꯄ, ꯗꯤꯐꯔꯦꯟꯠꯂꯤ ꯑꯦꯕꯜꯗ ꯑꯣꯏꯔꯕ ꯃꯍꯩꯔꯣꯏꯁꯤꯡ ꯑꯁꯤꯕꯨ ꯃꯤꯌꯥꯝ ꯃꯔꯛꯇ ꯇꯤꯜꯍꯟꯅꯕ ꯑꯃꯗꯤ ꯒꯣꯚꯔꯟꯃꯦꯟꯠꯅ ꯄꯤꯔꯤꯕ ꯈꯨꯗꯣꯡꯆꯥꯕꯁꯤꯡ ꯐꯪꯍꯟꯅꯅꯕ ꯄꯥꯡꯊꯣꯛꯄꯅꯤ ꯍꯥꯏꯈꯤ꯫